ꯑꯥꯀꯥꯁꯕꯥꯅꯤ ꯏꯝꯐꯥꯜ, ꯈꯦꯇ꯭ꯔꯤꯃꯌꯨꯝ ꯆꯤꯇ꯭ꯔꯚꯥꯅꯨꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯂꯩꯕꯥꯛ ꯑꯁꯤꯅ ꯉꯁꯤ 80ꯁꯨꯕ ꯅꯤꯡꯇꯝ ꯅꯨꯃꯤꯠ ꯄꯥꯡꯊꯣꯛꯂꯤ꯫ ꯂꯥꯜ ꯀꯤꯂꯥꯗ ꯄꯥꯡꯊꯣꯛꯄ ꯊꯧꯔꯝꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯍꯧꯈꯤꯕ ꯆꯍꯤ 12 ꯑꯁꯤꯗ ꯂꯩꯕꯥꯛ ꯑꯁꯤꯒꯤ ꯅꯥꯒꯔꯤꯛ ꯀꯣꯇꯤ ꯀꯣꯇꯤꯒꯤ ꯑꯆꯦꯠꯄ ꯐꯤꯔꯦꯞ ꯑꯃꯁꯨꯡ ꯀꯠꯊꯣꯛꯄꯅ ꯂꯩꯕꯥꯛ ꯑꯁꯤꯕꯨ ꯑꯅꯧꯕ ꯊꯥꯛ ꯑꯃꯗ ꯄꯨꯈꯠꯅꯕ ꯍꯣꯠꯅꯕ ꯌꯥꯕ ꯄꯨꯝꯅꯃꯛ ꯍꯣꯠꯅꯔꯤ꯫ ꯃꯅꯤꯄꯨꯔꯗꯁꯨ 80ꯁꯨꯕ ꯅꯤꯡꯇꯝ ꯅꯨꯃꯤꯠ ꯄꯥꯂꯟ ꯔꯥꯖ꯭ꯌ ꯁꯤꯟꯕ ꯊꯨꯡꯅ ꯄꯥꯡꯊꯣꯛꯂꯤ ꯑꯃꯁꯨꯡ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟ ꯍꯥꯏꯔꯤ, PM internship ꯁ꯭ꯀꯤꯝꯅ ꯎꯗ꯭ꯌꯣꯒ ꯑꯃꯁꯨꯡ ꯊꯕꯛ ꯊꯤꯔꯤꯕꯁꯤꯡꯒꯤ ꯃꯔꯛꯇ ꯂꯩꯔꯤꯕ ꯑꯍꯣꯕꯁꯤꯡ ꯃꯦꯟꯁꯤꯟꯕꯗ ꯃꯇꯦꯡ ꯑꯣꯏꯔꯒꯅꯤ꯫ ꯂꯩꯕꯥꯛ ꯑꯁꯤꯅ ꯉꯁꯤ 80ꯁꯨꯕ ꯅꯤꯡꯇꯝ ꯅꯨꯃꯤꯠ ꯄꯥꯡꯊꯣꯛꯂꯤ꯫ ꯗꯦꯜꯂꯤꯒꯤ ꯂꯥꯜ ꯀꯤꯂꯥꯗ ꯄꯥꯡꯊꯣꯛꯄ ꯃꯄꯨꯡ ꯑꯣꯏꯕ ꯊꯧꯔꯝꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ꯫ ꯂꯥꯜ ꯀꯤꯂꯥꯗꯒꯤ ꯖꯥꯇꯤꯒꯤ ꯃꯤꯌꯥꯝꯗ ꯋꯥ ꯉꯥꯡꯕꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯍꯧꯈꯤꯕ ꯆꯍꯤ 12 ꯑꯁꯤꯗ ꯂꯩꯕꯥꯛ ꯑꯁꯤꯒꯤ ꯅꯥꯒꯔꯤꯛ ꯀꯣꯇꯤ ꯀꯣꯇꯤꯒꯤ ꯑꯆꯦꯠꯄ ꯐꯤꯔꯦꯞ ꯑꯃꯁꯨꯡ ꯀꯠꯊꯣꯛꯄꯅ ꯂꯩꯕꯥꯛ ꯑꯁꯤꯕꯨ ꯑꯅꯧꯕ ꯊꯥꯛ ꯑꯃꯗ ꯄꯨꯈꯠꯅꯕ ꯍꯣꯠꯅꯕ ꯌꯥꯕ ꯄꯨꯝꯅꯃꯛ ꯍꯣꯠꯅꯔꯤ꯫ ꯍꯣꯠꯅꯖꯃꯟ ꯑꯁꯤꯅ ꯃꯤꯑꯣꯏ ꯀꯣꯇꯤ 25ꯗꯤ ꯂꯥꯏꯔꯕ ꯀꯣꯛꯂꯦ꯫ ꯁ꯭ꯔꯤ ꯃꯣꯗꯤꯅ ꯍꯥꯏ, ꯃꯇꯝ ꯑꯃꯗ ꯁꯦꯟꯃꯤꯠꯂꯣꯟ ꯇꯪꯗꯨ ꯂꯩꯇꯥꯗꯕ ꯂꯩꯕꯥꯛ ꯃꯉꯥꯒꯤ ꯃꯅꯨꯡꯗ ꯌꯥꯎꯔꯝꯕ ꯚꯥꯔꯠ ꯑꯁꯤ ꯍꯧꯖꯤꯛꯇꯤ ꯈ꯭ꯋꯥꯏꯗꯒꯤ ꯈꯣꯡꯖꯦꯜ ꯌꯥꯡꯅ ꯁꯦꯟꯃꯤꯠꯂꯣꯟ ꯐꯒꯠꯂꯛꯂꯤꯕ ꯃꯥꯂꯦꯝꯒꯤ ꯂꯩꯕꯥꯛ ꯑꯃ ꯑꯣꯏꯔꯦ꯫ ꯁ꯭ꯔꯤ ꯃꯣꯗꯤꯅ ꯍꯥꯏ, ꯏꯪ ꯀꯨꯝꯖꯥ 2047 ꯐꯥꯎꯕꯗ ꯆꯥꯎꯈꯠꯂꯕ ꯂꯩꯕꯥꯛ ꯑꯃ ꯑꯣꯏꯍꯟꯅꯕ ꯚꯥꯔꯠꯅ ꯑꯆꯧꯕ ꯄꯥꯟꯗꯝ ꯑꯃ ꯊꯝꯂꯤ꯫ ꯍꯧꯈꯤꯕ ꯆꯍꯤ 12 ꯑꯁꯤꯗ ꯂꯩꯕꯥꯛ ꯑꯁꯤꯒꯤ ꯅꯥꯒꯔꯤꯛ ꯀꯣꯇꯤ ꯀꯣꯇꯤꯒꯤ ꯑꯆꯦꯠꯄ ꯐꯤꯔꯦꯞ ꯑꯃꯁꯨꯡ ꯀꯠꯊꯣꯛꯄꯅ ꯂꯩꯕꯥꯛ ꯑꯁꯤꯕꯨ ꯑꯅꯧꯕ ꯊꯥꯛ ꯑꯃꯗ ꯄꯨꯈꯠꯅꯕ ꯍꯣꯠꯅꯕ ꯌꯥꯕ ꯄꯨꯝꯅꯃꯛ ꯍꯣꯠꯅꯔꯤ꯫ ꯍꯣꯠꯅꯖꯃꯟ ꯑꯁꯤꯅ ꯃꯤꯑꯣꯏ ꯀꯣꯇꯤ 25ꯗꯤ ꯂꯥꯏꯔꯕ ꯀꯣꯛꯂꯦ꯫ ꯃꯇꯝ ꯑꯃꯗ ꯁꯦꯟꯃꯤꯠꯂꯣꯟ ꯇꯪꯗꯨ ꯂꯩꯇꯥꯗꯕ ꯂꯩꯕꯥꯛ ꯃꯉꯥꯒꯤ ꯃꯅꯨꯡꯗ ꯌꯥꯎꯔꯝꯕ ꯚꯥꯔꯠ ꯑꯁꯤ ꯍꯧꯖꯤꯛꯇꯤ ꯈ꯭ꯋꯥꯏꯗꯒꯤ ꯈꯣꯡꯖꯦꯜ ꯌꯥꯡꯅ ꯁꯦꯟꯃꯤꯠꯂꯣꯟ ꯐꯒꯠꯂꯛꯂꯤꯕ ꯃꯥꯂꯦꯝꯒꯤ ꯂꯩꯕꯥꯛ ꯑꯃ ꯑꯣꯏꯔꯦ꯫ ꯏꯪ ꯀꯨꯝꯖꯥ 2047 ꯐꯥꯎꯕꯗ ꯆꯥꯎꯈꯠꯂꯕ ꯂꯩꯕꯥꯛ ꯑꯃ ꯑꯣꯏꯍꯟꯅꯕ ꯚꯥꯔꯠꯅ ꯑꯆꯧꯕ ꯄꯥꯟꯗꯝ ꯑꯃ ꯊꯝꯂꯤ꯫ ꯇꯣꯉꯥꯟ ꯇꯣꯉꯥꯟꯕ ꯂꯝꯁꯤꯡꯗ ꯃꯥꯏ ꯄꯥꯛꯂꯕꯁꯤꯡ ꯄꯜꯂꯗꯨꯅ ꯄ꯭ꯔꯙꯥꯟ ꯃꯟꯇ꯭ꯔꯤꯅ ꯍꯥꯏ, ꯍꯧꯈꯤꯕ ꯆꯍꯤ 12 ꯑꯁꯤꯗ ꯉꯥꯛꯁꯦꯜꯒꯤ ꯄꯣꯠꯊꯣꯛ ꯄꯨꯊꯣꯛꯄ ꯁꯔꯨꯛ ꯃꯔꯤꯔꯣꯝ ꯍꯦꯟꯒꯠꯂꯦ꯫ ꯈꯥꯗꯤ ꯑꯃꯁꯨꯡ ꯚꯤꯂꯦꯖ ꯏꯟꯗꯁꯇ꯭ꯔꯤꯒꯤ ꯄꯣꯠꯊꯣꯛ ꯄꯨꯊꯣꯛꯄꯒꯤ ꯆꯥꯡ ꯁꯔꯨꯛ 5 ꯃꯌꯥꯗ ꯍꯦꯟꯒꯠꯂꯦ꯫ ꯏꯂꯦꯛꯇ꯭ꯔꯣꯅꯤꯛꯁꯀꯤ ꯄꯣꯠ ꯆꯩ ꯁꯥꯕꯗ ꯁꯔꯨꯛ 7ꯂꯣꯝ, ꯃꯇꯝꯒ ꯆꯨꯅꯔꯕ ꯔꯦꯜ ꯒꯥꯔꯤꯒꯤ ꯗꯥꯕꯥ ꯁꯥꯕꯗ ꯁꯔꯨꯛ 21ꯔꯣꯝ ꯍꯦꯟꯒꯠꯂꯦ ꯑꯃꯁꯨꯡ ꯃꯣꯕꯥꯏꯜ ꯐꯣꯟ ꯁꯥꯕꯒꯤ ꯆꯥꯡꯅ ꯁꯔꯨꯛ 33ꯔꯣꯝ ꯍꯦꯟꯒꯠꯂꯦ꯫ ꯏꯟꯇꯔꯅꯦꯠ ꯁꯤꯖꯤꯟꯅꯕꯒꯤ ꯃꯁꯤꯡ ꯁꯔꯨꯛ ꯃꯔꯤ ꯍꯦꯟꯒꯠꯂꯦ ꯑꯃꯁꯨꯡ ꯗꯤꯖꯤꯇꯦꯜ ꯇ꯭ꯔꯥꯟꯖꯦꯛꯁꯟꯒꯤ ꯆꯥꯡꯁꯨ ꯆꯥꯗ 100 ꯍꯦꯟꯒꯠꯂꯦ꯫ ꯃꯅꯤꯄꯨꯔꯗꯁꯨ 80ꯁꯨꯕ ꯅꯤꯡꯇꯝ ꯅꯨꯃꯤꯠ ꯄꯥꯂꯟ ꯔꯥꯖ꯭ꯌ ꯁꯤꯟꯕ ꯊꯨꯡꯅ ꯄꯥꯡꯊꯣꯛꯂꯤ꯫ ꯔꯥꯖ꯭ꯌ ꯊꯥꯛꯀꯤ ꯃꯄꯨꯡ ꯑꯣꯏꯕ ꯊꯧꯔꯝ ꯏꯝꯐꯥꯜꯒꯤ ꯑꯍꯥꯟꯕ ꯃꯅꯤꯄꯨꯔ ꯔꯥꯏꯐꯜꯁꯀꯤ ꯄꯦꯔꯦꯗ ꯒ꯭ꯔꯥꯎꯟꯗ ꯄꯥꯡꯊꯣꯛꯂꯤ꯫ ꯊꯧꯔꯝ ꯑꯁꯤꯗ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯔꯥꯁꯇ꯭ꯔꯤꯌꯥ ꯁꯦꯂꯨꯠꯀ ꯂꯣꯏꯅꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ ꯑꯃꯁꯨꯡ ꯅꯤꯡꯊꯤꯖꯔꯕ ꯃꯥꯔꯆ ꯄꯥꯁ ꯄꯦꯔꯦꯗ ꯑꯃꯒꯤ ꯁꯂꯥꯃꯤ ꯑꯣꯛꯈꯤ꯫ ꯃꯦꯗꯜ ꯑꯃꯁꯨꯡ ꯑꯇꯩ ꯃꯅꯥ ꯃꯊꯨꯝꯁꯤꯡꯁꯨ ꯌꯦꯟꯊꯣꯛꯂꯤ꯫ ꯇꯨꯡꯗ ꯀꯜꯆꯔꯦꯜ ꯇ꯭ꯔꯨꯞ ꯃꯔꯤꯅ ꯅꯤꯡꯊꯤꯖꯔꯕ ꯀꯂꯥ ꯁꯪꯁꯀ꯭ꯔꯤꯇꯤꯒꯤ ꯊꯧꯔꯝꯁꯤꯡꯁꯨ ꯎꯠꯀꯅꯤ꯫ ꯔꯥꯖ꯭ꯌ ꯑꯁꯤꯒꯤ ꯗꯤꯁꯇ꯭ꯔꯤꯛ ꯑꯃꯁꯨꯡ ꯁꯕ ꯗꯤꯕꯤꯖꯅꯦꯜ ꯍꯦꯗꯀ꯭ꯋꯥꯔꯇꯔꯁꯤꯡꯗꯁꯨ ꯅꯤꯡꯇꯝ ꯅꯨꯃꯤꯠ ꯄꯥꯂꯟ ꯄꯥꯡꯊꯣꯛꯂꯤ꯫ ꯅꯨꯃꯤꯠ ꯑꯁꯤꯒ ꯃꯔꯤ ꯂꯩꯅꯅ ꯏꯝꯐꯥꯜꯒꯤ ꯀꯪꯂꯥꯒꯤ ꯅꯣꯡꯆꯨꯞ ꯊꯪꯕ ꯒꯦꯠꯇ ꯑꯁꯥꯝ ꯔꯥꯏꯐꯜꯁꯀꯤ ꯄꯥꯏꯞ ꯕꯦꯟ ꯗꯤꯁꯄ꯭ꯂꯦ ꯉꯁꯤ ꯑꯌꯨꯛ ꯎꯠꯈꯤ꯫ ꯑꯀꯥꯁꯕꯥꯅꯤ ꯏꯝꯐꯥꯜꯅ ꯁꯤꯟꯗꯨꯅ ꯅꯤꯡꯇꯝ ꯅꯨꯃꯤꯠꯀꯤ ꯊꯧꯔꯝ ꯏꯝꯐꯥꯜꯒꯤ ꯀꯣꯅꯨꯡ ꯂꯝꯄꯥꯛꯇ ꯂꯩꯕ ꯃꯁꯤꯒꯤ ꯑꯣꯐꯤꯁ ꯀꯣꯝꯄ꯭ꯂꯦꯛꯁꯇ ꯄꯥꯡꯊꯣꯛꯈꯤ꯫ ꯊꯧꯔꯝ ꯑꯗꯨꯗ ꯑꯀꯥꯁꯕꯥꯅꯤ ꯏꯝꯐꯥꯜꯒꯤ ꯗꯤꯔꯦꯛꯇꯔ ꯏꯟꯖꯤꯅꯤꯌꯔꯤꯡ ꯅꯣꯡꯃꯥꯏꯊꯦꯝ ꯅꯟꯗꯀꯨꯃꯥꯔꯅ ꯍꯥꯏ, ꯚꯥꯔꯠꯄꯨ ꯋꯤꯛꯁꯤꯠ ꯚꯥꯔꯠ ꯑꯣꯏꯍꯟꯅꯕꯒꯤ ꯄꯥꯟꯗꯝ ꯐꯪꯕ ꯉꯝꯅꯅꯕ ꯅꯥꯒꯔꯤꯛ ꯈꯨꯗꯤꯡꯃꯛꯅ ꯄꯨꯟꯅ ꯈꯨꯠꯁꯝꯅꯅ ꯆꯠꯃꯤꯟꯅꯕꯒꯤ ꯇꯉꯥꯏꯐꯗꯕ ꯂꯩ꯫ ꯑꯃꯔꯣꯝꯗ, ꯅꯤꯡꯇꯝ ꯅꯨꯃꯤꯠ ꯑꯁꯤꯕꯨ ꯀꯣꯔꯀꯣꯝ ꯌꯥꯎꯅ ꯑꯥꯏꯟꯅ ꯊꯤꯡꯈ꯭ꯔꯕ ꯂꯨꯞ ꯀꯌꯥꯅ ꯕꯣꯏꯀꯣꯠ ꯇꯧꯕꯒ ꯂꯣꯏꯅꯅ ꯇꯣꯇꯦꯜ ꯁꯠꯗꯥꯎꯟ ꯇꯧꯔꯤ꯫ ꯂꯩꯕꯥꯛ ꯑꯁꯤꯒꯤ President Medal for Distinguished Service ꯑꯃꯁꯨꯡ ꯃꯦꯗꯜ ꯐꯣꯔ ꯃꯦꯔꯤꯇꯣꯔꯤꯌꯁ ꯁꯔꯚꯤꯁꯀꯤꯗꯃꯛ ꯈꯜꯂꯛꯄꯗ ꯃꯅꯤꯄꯨꯔ ꯄꯨꯂꯤꯁꯀꯤ ꯄꯔꯁꯣꯅꯦꯜ ꯇꯔꯦꯠ ꯌꯥꯎꯔꯦ꯫ ꯃꯈꯣꯏꯁꯤꯡ ꯑꯗꯨꯗꯤ ꯄ꯭ꯔꯦꯁꯤꯗꯦꯟꯠ ꯃꯦꯗꯜ ꯐꯣꯔ ꯗꯤꯁꯇꯤꯡꯒ꯭ꯋꯤꯁ ꯁꯔꯚꯤꯁꯀꯤꯗꯃꯛꯇ ꯑꯥꯔꯝ ꯄꯨꯂꯤꯁꯀꯤ ꯁꯕ ꯏꯟꯁꯄꯦꯛꯇꯔ ꯂꯣꯀꯦꯟꯗ꯭ꯔ ꯁꯤꯡ ꯑꯔꯥꯝꯕꯝ, ꯃꯦꯗꯜ ꯐꯣꯔ ꯃꯦꯔꯤꯇꯣꯔꯤꯌꯁ ꯁꯔꯚꯤꯁꯀꯤꯗꯃꯛꯇ ꯏꯟꯁꯄꯦꯛꯇꯔ ꯖꯦꯅꯔꯦꯜ ꯅꯤꯡꯁꯦꯝ ꯋꯥꯉꯝ, ꯀꯃꯥꯟꯗꯦꯟꯠ ꯁꯔꯃꯥ ꯗꯦꯕꯤ ꯈꯣꯏꯁꯅꯥꯝ, ꯀꯃꯥꯟꯗꯦꯟꯠ ꯋꯨꯡꯄꯨꯡ ꯀꯁꯥꯔ, ꯍꯕꯤꯜꯗꯥꯔ ꯂꯩꯕꯣꯟ ꯂꯝꯕꯣꯏꯀꯣꯝ, ꯁꯨꯕꯦꯗꯥꯔ ꯏꯔꯦꯡꯕꯝ ꯁ꯭ꯌꯥꯝꯁꯨꯟꯗꯔ ꯑꯃꯁꯨꯡ ꯁꯨꯕꯦꯗꯥꯔ ꯕꯤꯔꯂꯥ ꯁꯣꯔꯥꯏꯁꯝꯅꯤ꯫ ꯌꯨꯅꯥꯏꯇꯦꯗ ꯅꯥꯒꯥ ꯀꯥꯎꯟꯁꯤꯜ, UNCꯅ ꯉꯔꯥꯡ ꯀꯥꯡꯄꯣꯛꯄꯤ ꯖꯤꯂꯥꯒꯤ ꯂꯪꯀꯥꯗ ꯑꯦꯇꯦꯛ ꯆꯠꯊꯈꯤꯕ ꯊꯧꯗꯣꯛ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯉꯔꯥꯡꯗꯒꯤ ꯑꯦꯃꯔꯖꯦꯟꯁꯤ ꯁꯠꯗꯥꯎꯟ ꯆꯠꯊꯔꯤ꯫ ꯅꯤꯡꯁꯤꯡꯕ ꯌꯥꯏ, ꯊꯧꯗꯣꯛ ꯑꯗꯨꯗ ꯃꯤꯑꯣꯏ ꯑꯅꯤ ꯂꯩꯈꯤꯗꯦ, ꯑꯅꯤꯅ ꯑꯁꯣꯛ ꯑꯄꯟ ꯅꯪꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯃꯤꯌꯥꯝꯗ ꯈꯪꯍꯟꯖꯕ, Regional Institute of Medical Sciences, RIMS, ꯏꯝꯐꯥꯜꯗ ꯅꯤꯡꯊꯧꯀꯥꯕ ꯈꯨꯗꯤꯡꯒꯤ ꯅꯨꯡꯊꯤꯜ ꯄꯨꯡ 2ꯗꯒꯤ 3:30 ꯐꯥꯎꯕ Rare Disease and Genetics OPD ꯐꯝꯕ ꯍꯧꯖꯔꯦ꯫ ꯖꯤꯟꯗ ꯑꯁꯣꯏꯕ ꯂꯩꯕꯗꯒꯤ ꯍꯧꯔꯛꯄ ꯂꯥꯏꯅꯥꯁꯤꯡ, ꯄꯣꯛꯄꯗꯒꯤ ꯁꯣꯏꯔꯛꯄ, ꯃꯄꯨꯡ ꯃꯔꯩ ꯐꯥꯔꯛꯄꯗ ꯊꯤꯟꯊꯕ ꯅꯠꯇ꯭ꯔꯒ ꯏꯃꯨꯡ ꯃꯅꯨꯡꯒꯤ ꯁꯨꯔꯣꯟꯗ ꯂꯧꯅꯕ ꯂꯥꯏꯅꯥꯁꯤꯡ ꯂꯩ ꯍꯥꯏꯅ ꯆꯤꯡꯅꯕꯁꯤꯡꯕꯨ ꯈꯪꯗꯣꯛꯄ, ꯒ꯭ꯌꯥꯟ ꯇꯥꯃꯤꯟꯅꯕ ꯑꯃꯗꯤ ꯇꯧꯐꯝ ꯊꯣꯛꯄ ꯊꯧꯔꯝꯁꯤꯡꯒꯤꯗꯃꯛ ꯃꯤꯌꯥꯝꯗ ꯂꯥꯛꯄꯤꯅꯕ ꯈꯪꯍꯟꯖꯔꯤ꯫ ꯃꯈꯥ ꯇꯥꯕ ꯑꯀꯨꯞꯄ ꯃꯔꯣꯜꯒꯤꯗꯃꯛ Rare Disease and Genetics OPD, Second Floor, New OPD Block, RIMS ꯏꯝꯐꯥꯜꯗ ꯂꯥꯛꯄꯤꯅꯕ ꯅꯤꯡꯁꯤꯡꯖꯔꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟ ꯍꯥꯏꯔꯤ, ꯄ꯭ꯔꯥꯏꯝ ꯃꯤꯅꯤꯁꯇꯔ ꯏꯟꯇꯔꯟꯁꯤꯞ ꯁ꯭ꯀꯤꯝ, PMISꯅ ꯎꯗ꯭ꯌꯣꯒꯁꯤꯡꯒꯤ ꯑꯄꯥꯝꯕ ꯑꯃꯁꯨꯡ ꯁ꯭ꯀꯤꯝ ꯑꯁꯤꯒꯤ ꯃꯈꯥꯗ ꯊꯕꯛ ꯊꯤꯔꯤꯕ ꯀꯦꯟꯗꯤꯗꯦꯠꯁꯤꯡꯒꯤ ꯈꯨꯠꯁꯥ ꯍꯩꯕꯒꯤ ꯃꯔꯛꯇ ꯂꯩꯔꯝꯕ ꯑꯍꯣꯕ ꯑꯗꯨ ꯃꯦꯟꯁꯤꯟꯕ ꯉꯝꯂꯦ꯫ ꯅ꯭ꯌꯨ ꯗꯤꯜꯂꯤꯗ ꯏꯟꯇꯔꯟꯁꯤꯡꯒ ꯎꯅꯕ ꯑꯃꯗ ꯁ꯭ꯔꯤꯃꯇꯤ ꯁꯤꯇꯥꯔꯥꯃꯟꯅ ꯍꯥꯏ, ꯎꯗ꯭ꯌꯣꯒꯀꯤ ꯂꯨꯆꯤꯡꯕꯁꯤꯡ ꯑꯃꯁꯨꯡ ITIꯒꯤ ꯀꯣꯔꯁ ꯂꯣꯏꯔꯕ ꯒ꯭ꯔꯦꯖꯨꯑꯦꯠꯁꯤꯡꯒ ꯇꯥꯟꯅꯔꯕ ꯃꯇꯨꯡꯗ ꯁ꯭ꯀꯤꯝ ꯑꯁꯤ ꯍꯧꯗꯣꯛꯈꯤꯕꯅꯤ꯫ ꯀꯣꯔꯄꯣꯔꯦꯠ ꯑꯦꯐꯤꯌꯔꯁ ꯃꯟꯇ꯭ꯔꯥꯂꯌꯅ ꯂꯤꯡꯈꯠꯈꯤꯕ PMISꯀꯤ ꯃꯈꯥꯗ ꯆꯍꯤ 18ꯗꯒꯤꯅ 25 ꯐꯥꯎꯕꯒꯤ ꯃꯅꯨꯡꯗ ꯂꯩꯕ ꯅꯍꯥꯁꯤꯡꯗ ꯏꯟꯇꯔꯟ ꯇꯧꯍꯟꯗꯨꯅ ꯊꯥ ꯑꯃꯗ ꯂꯨꯄꯥ 9,000ꯒꯤ ꯁꯦꯜꯒꯤ ꯇꯦꯡꯕꯥꯡ ꯄꯤꯔꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯒꯤꯗꯃꯛ ꯍꯧꯖꯤꯛ ꯈꯦꯇ꯭ꯔꯤꯃꯌꯨꯝ ꯒꯪꯒꯥ ꯂꯩꯔꯦ꯫ ꯒꯪꯒꯥ꯫ ꯊꯥꯒꯠꯆꯔꯤ ꯆꯤꯇ꯭ꯔꯚꯥꯅꯨ꯫ ꯀꯥꯡꯄꯣꯛꯄꯤꯒꯤ ꯂꯪꯀꯥ ꯚꯤꯂꯦꯖꯇ ꯑꯦꯇꯦꯛ ꯇꯧꯕꯗ ꯃꯤꯑꯣꯏ ꯑꯅꯤ ꯂꯩꯈꯤꯗꯕ, ꯄꯥꯔꯇꯤꯁꯟ ꯍꯣꯔꯔꯁ ꯔꯤꯃꯦꯝꯕꯔꯦꯟꯁ ꯗꯦ ꯄꯥꯡꯊꯣꯛꯈꯤꯕ ꯑꯃꯁꯨꯡ ꯅꯦꯁꯅꯦꯜ ꯍꯥꯏꯋꯦꯁꯤꯡ ꯍꯥꯡꯗꯣꯛꯀꯗꯕꯅꯤ ꯍꯥꯏꯕ ꯁꯨꯄ꯭ꯔꯤꯝ ꯀꯣꯔꯠꯀꯤ ꯋꯥꯐꯝꯅ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡ ꯑꯣꯏꯔꯤ꯫ ꯂꯪꯀꯥ ꯑꯦꯇꯦꯛꯇ ꯃꯤꯑꯣꯏ ꯑꯅꯤ ꯁꯤꯈ꯭ꯔꯦ, UNC, LNCꯅ ꯁꯠꯗꯥꯎꯟ ꯀꯧꯈ꯭ꯔꯦ ꯍꯥꯏꯕ ꯄꯥꯎ ꯄꯤꯄꯜꯁ ꯀ꯭ꯔꯣꯅꯤꯀꯜꯒꯤ ꯑꯍꯥꯟꯕ ꯍꯦꯗꯂꯥꯏꯟ ꯇꯧꯔꯤ꯫ ꯄꯥꯎ ꯑꯁꯤ ꯄꯣꯛꯅꯐꯝ, ꯍꯨꯏꯌꯦꯟ ꯂꯥꯟꯄꯥꯎ ꯑꯃꯁꯨꯡ ꯁꯅꯥ ꯂꯩꯄꯥꯛ ꯄꯥꯎꯆꯦꯗꯁꯨ ꯇꯣꯉꯥꯟꯕ ꯃꯑꯣꯡꯗ ꯍꯦꯗꯂꯥꯏꯟ ꯄꯤꯗꯨꯅ ꯑꯍꯥꯟꯕ ꯄꯥꯎ ꯑꯣꯏꯅ ꯐꯣꯡꯂꯤ꯫ ꯄꯥꯔꯇꯤꯁꯟ ꯍꯣꯔꯔꯁ ꯔꯤꯃꯦꯝꯕꯔꯦꯟꯁ ꯗꯦꯗ ꯃꯨꯈ꯭ꯌ ꯃꯟꯇ꯭ꯔꯤ ꯈꯦꯝꯆꯥꯅ ꯁꯥꯟꯇꯤ ꯄꯨꯔꯛꯅꯕ ꯐꯣꯡꯗꯣꯛꯈꯤꯕ ꯋꯥꯐꯝꯅ ꯃꯅꯤꯄꯨꯔ ꯃꯦꯜꯒꯤ ꯑꯍꯥꯟꯕ ꯍꯦꯗꯂꯥꯏꯟ ꯇꯧꯔꯤ꯫ ꯄꯥꯎ ꯑꯁꯤ ꯑꯇꯩ ꯄꯥꯎꯆꯦꯁꯤꯡꯗꯁꯨ ꯑꯍꯥꯟꯕ ꯂꯃꯥꯏꯗ ꯐꯣꯡꯅꯔꯤ꯫ ꯁꯨꯄ꯭ꯔꯤꯝ ꯀꯣꯔꯠ, ꯅꯦꯁꯅꯦꯜ ꯍꯥꯏꯋꯦꯁꯤꯡ ꯍꯥꯡꯗꯣꯛꯀꯗꯕꯅꯤ ꯍꯥꯏꯕ ꯄꯥꯎ ꯁꯉꯥꯏ ꯑꯦꯛꯁꯄ꯭ꯔꯦꯁ ꯃꯅꯤꯄꯨꯔꯤ ꯑꯦꯗꯤꯁꯟꯒꯤ ꯑꯍꯥꯟꯕ ꯍꯦꯗꯂꯥꯏꯟ ꯇꯧꯔꯤ꯫ ꯄꯥꯎ ꯑꯁꯤ ꯍꯨꯏꯌꯦꯟ ꯂꯥꯟꯄꯥꯎꯗꯁꯨ ꯑꯍꯥꯟꯕ ꯂꯃꯥꯏꯗ ꯃꯆꯨ ꯁꯪꯗꯨꯅ ꯐꯣꯡꯂꯤ꯫ ꯈꯦꯇ꯭ꯔꯤꯒꯥꯎꯗ ꯑꯣꯄꯔꯦꯁꯟ ꯆꯠꯂꯨꯔꯒ ꯍꯜꯂꯛꯄꯗ ꯅꯣꯡꯃꯩ ꯀꯥꯞꯁꯤꯜꯂꯛꯄꯗꯒꯤ CRPFꯀꯤ ꯄꯔꯁꯣꯅꯦꯜ ꯑꯃ ꯁꯣꯛꯂꯦ ꯍꯥꯏꯕ ꯄꯥꯎ ꯍꯨꯏꯌꯦꯟ ꯂꯥꯟꯄꯥꯎꯒꯤ ꯑꯅꯤꯁꯨꯕ ꯍꯦꯗꯂꯥꯏꯟ ꯇꯧꯔꯤ꯫ ꯄ꯭ꯔꯁꯤꯗꯦꯟꯠ ꯃꯦꯗꯜ ꯄꯤꯅꯕ ꯂꯥꯎꯊꯣꯛꯄꯗ ꯃꯅꯤꯄꯨꯔ ꯄꯨꯂꯤꯁꯀꯤ ꯃꯤꯑꯣꯏ ꯇꯔꯦꯠ ꯌꯥꯎꯔꯛꯂꯦ ꯍꯥꯏꯕ ꯄꯥꯎ ꯄꯣꯛꯅꯐꯝ ꯄꯥꯎꯆꯦꯒꯤ ꯑꯅꯤꯁꯨꯕ ꯍꯦꯗꯂꯥꯏꯟ ꯇꯧꯔꯤ꯫ ꯕꯤꯁꯅꯨꯄꯨꯔ ꯑꯃꯁꯨꯡ ꯀꯛꯆꯤꯡꯗ ꯍꯔ ꯘꯔ ꯇꯤꯔꯪꯒꯥ ꯔꯦꯂꯤ ꯄꯥꯡꯊꯣꯛꯈ꯭ꯔꯦ ꯍꯥꯏꯕ ꯄꯥꯎ ꯃꯅꯤꯄꯨꯔ ꯃꯦꯜꯒꯤ ꯑꯍꯥꯟꯕ ꯂꯃꯥꯏꯗ ꯐꯣꯡꯂꯤ꯫ ꯇꯃꯦꯡꯂꯣꯡ ꯍꯦꯗꯀ꯭ꯋꯥꯔꯇꯔꯁꯀꯤ ꯇꯥꯎꯟ ꯀꯟꯚꯦꯟꯁꯟ ꯍꯣꯜꯗ 80ꯁꯨꯕ ꯅꯥꯒꯥ ꯏꯟꯗꯤꯄꯦꯟꯗꯦꯟꯁ ꯗꯦ ꯄꯥꯡꯊꯣꯛꯈꯤꯕꯒꯤ ꯄꯥꯎ ꯒꯥꯟꯐꯤꯎ ꯃꯦꯜꯒꯤ ꯑꯍꯥꯟꯕ ꯍꯦꯗꯂꯥꯏꯟ ꯇꯧꯔꯤ꯫ ꯄꯥꯎ ꯑꯁꯤ ꯇꯃꯦꯡꯂꯣꯡ ꯇꯥꯏꯝꯁꯇꯁꯨ ꯃꯔꯨꯑꯣꯏꯕ ꯄꯥꯎ ꯑꯣꯏꯅ ꯐꯣꯡꯂꯤ꯫ UNCꯅ ꯅꯥꯒꯥꯒꯤ ꯖꯤꯂꯥꯁꯤꯡ ꯑꯃꯁꯨꯡ ꯃꯅꯤꯄꯨꯔꯒꯤ ꯅꯥꯒꯥ ꯇꯥꯕ ꯃꯐꯝꯁꯤꯡꯗ ꯑꯦꯃꯔꯖꯦꯟꯁꯤ ꯇꯣꯇꯦꯜ ꯁꯠꯗꯥꯎꯟ ꯂꯥꯎꯊꯣꯛꯈꯤꯕꯒꯤ ꯄꯥꯎ ꯍꯤꯜꯁ ꯍꯣꯔꯟꯕꯤꯜ ꯑꯦꯛꯁꯄ꯭ꯔꯦꯁꯀꯤ ꯑꯍꯥꯟꯕ ꯄꯥꯎ ꯑꯣꯏꯔꯤ꯫ ꯆꯤꯇ꯭ꯔꯚꯥꯅꯨ꯫ ꯊꯥꯒꯠꯆꯔꯤ ꯒꯪꯒꯥ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯂꯩꯕꯥꯛ ꯑꯁꯤꯅ ꯉꯁꯤ 80ꯁꯨꯕ ꯅꯤꯡꯇꯝ ꯅꯨꯃꯤꯠ ꯄꯥꯡꯊꯣꯛꯂꯤ꯫ ꯂꯥꯜ ꯀꯤꯂꯥꯗ ꯄꯥꯡꯊꯣꯛꯄ ꯊꯧꯔꯝꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏ, ꯍꯧꯈꯤꯕ ꯆꯍꯤ 12 ꯑꯁꯤꯗ ꯂꯩꯕꯥꯛ ꯑꯁꯤꯒꯤ ꯅꯥꯒꯔꯤꯛ ꯀꯣꯇꯤ ꯀꯣꯇꯤꯒꯤ ꯑꯆꯦꯠꯄ ꯐꯤꯔꯦꯞ ꯑꯃꯁꯨꯡ ꯀꯠꯊꯣꯛꯄꯅ ꯂꯩꯕꯥꯛ ꯑꯁꯤꯕꯨ ꯑꯅꯧꯕ ꯊꯥꯛ ꯑꯃꯗ ꯄꯨꯈꯠꯅꯕ ꯍꯣꯠꯅꯕ ꯌꯥꯕ ꯄꯨꯝꯅꯃꯛ ꯍꯣꯠꯅꯔꯤ꯫ ꯃꯅꯤꯄꯨꯔꯗꯁꯨ 80ꯁꯨꯕ ꯅꯤꯡꯇꯝ ꯅꯨꯃꯤꯠ ꯄꯥꯂꯟ ꯔꯥꯖ꯭ꯌ ꯁꯤꯟꯕ ꯊꯨꯡꯅ ꯄꯥꯡꯊꯣꯛꯂꯤ ꯑꯃꯁꯨꯡ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯍꯥꯏꯔꯤ, PM internship ꯁ꯭ꯀꯤꯝꯅ ꯎꯗ꯭ꯌꯣꯒ ꯑꯃꯁꯨꯡ ꯊꯕꯛ ꯊꯤꯔꯤꯕꯁꯤꯡꯒꯤ ꯃꯔꯛꯇ ꯂꯩꯔꯤꯕ ꯑꯍꯣꯕꯁꯤꯡ ꯃꯦꯟꯁꯤꯟꯕꯗ ꯃꯇꯦꯡ ꯑꯣꯏꯔꯒꯅꯤ꯫ ꯄꯥꯎ ꯂꯣꯏꯖꯔꯦ꯫